ꯊꯦꯋꯣꯃꯤꯠ ꯑꯩꯕꯨ ꯉꯥꯛꯄꯤꯌꯨ ꯍꯥꯏꯖꯒꯦ ꯀꯩꯅꯣꯗ ꯑꯩ ꯌꯥꯝꯅꯗꯤ ꯈꯣꯏꯗꯧ ꯄ꯭ꯔꯣꯛ ꯄ꯭ꯔꯣꯛ ꯆꯥꯏꯌꯦꯕ ꯏꯊꯟꯗꯅꯦ ꯈꯨꯠ ꯁꯥ ꯁꯨꯖꯟꯅꯤꯡꯉꯦꯕ ꯑꯩ ꯁꯥꯎꯅꯤꯡꯉꯦ ꯏꯆꯨ ꯇꯥꯗꯕꯤ ꯂꯋꯥꯏ ꯍꯥꯏꯕ ꯌꯥꯝ ꯃꯥꯜꯂꯤ ꯍꯦꯜꯂꯣ ꯒꯥꯏꯁ ꯋꯦꯜꯀꯝ ꯕꯦꯛ ꯇꯨ ꯑꯋꯔ ꯆꯦꯅꯦꯜ ꯃꯌꯥꯝ ꯄꯨꯝꯅꯃꯛꯄꯨ ꯑꯃꯨꯛꯀꯁꯨ ꯍꯟꯅ ꯑꯩꯒꯤ ꯆꯦꯅꯦꯜ ꯑꯁꯤꯗ ꯇꯔꯥꯝꯅ ꯑꯣꯛꯆꯔꯤ ꯑꯗꯣ ꯃꯌꯥꯝ ꯉꯁꯤꯗꯤꯀꯣ ꯁꯤꯡꯖꯨ ꯑꯣꯏꯅ ꯆꯥꯖꯔꯒꯦ ꯑꯩꯅ ꯁꯤꯡꯖꯨ ꯑꯣꯏꯅ ꯄꯨꯔꯒ ꯂꯥꯛꯆꯔꯦ ꯃꯌꯥꯝ ꯑꯗꯣ ꯑꯁꯤꯒ ꯃꯅꯥ ꯃꯁꯤꯡ ꯑꯁꯪ ꯑꯔꯥꯛꯇꯨꯗꯤ ꯐꯪꯗꯕꯅꯤꯅꯀꯣ ꯀꯣꯕꯤ ꯑꯣꯏꯅ ꯇꯧꯔꯦꯕ ꯇꯤꯜꯍꯧ ꯈꯔ ꯍꯥꯞꯄꯦ ꯁꯤꯁꯤꯒ ꯇꯣꯉꯥꯟ ꯂꯩꯔꯦ ꯑꯁꯤꯅ ꯃꯣꯔꯣꯛ ꯑꯀꯪꯕꯗꯣ ꯑꯗꯨꯗꯣ ꯉꯧꯊꯣꯛꯑꯒꯀꯣ ꯊꯨꯝꯒ ꯇꯧꯔꯒ ꯇꯧꯔꯤꯅꯦ ꯑꯗꯣ ꯁꯤꯁꯤꯒꯗꯤ ꯃꯤꯃꯤꯁꯦ ꯐꯪꯗꯦ ꯁꯤꯁꯤꯅ ꯌꯝꯃꯤ ꯍꯥꯏꯕ꯭ꯔꯥ ꯀꯩꯅꯣ ꯑꯁꯤꯁꯦ ꯑꯣꯏꯅ ꯇꯧꯔꯅꯦꯕꯀꯣ ꯃꯤꯃꯤꯅꯗꯤ ꯍꯥꯎꯗꯤ ꯍꯥꯎꯕꯅꯤ ꯃꯌꯥꯝ ꯁꯤꯡꯖꯨ ꯆꯥꯕꯁꯦ ꯑꯗꯨꯕꯨ ꯐꯪꯗꯕꯅꯤꯅ ꯎꯄꯥꯏ ꯂꯩ ꯈꯔ ꯍꯥꯞꯆꯟꯒꯦ ꯃꯁꯂꯥꯁꯦ ꯆꯥꯃꯟꯗ꯭ꯔꯒ ꯃꯌꯥꯝ ꯇꯣꯠꯄ ꯍꯧꯖꯤꯜꯂꯛꯑꯒꯦ ꯀꯩꯅꯣ ꯀꯥꯏ ꯆꯠꯈ꯭ꯔꯕꯣ तेरा किस्मत खराब है अंजलि ओ अंजलि मैं कोई चीज़ दाव जा दिए ꯑꯩ ꯆꯠꯈ꯭ꯔꯕꯅꯦ ꯑꯩ ꯍꯧꯖꯤꯛ ꯅꯪꯅ ꯗꯨꯗ ꯀꯨꯝꯊꯔꯒ ꯅꯪꯅ ꯃꯨꯠꯊꯠꯂꯤꯕꯅꯦ ꯈꯜꯂꯤ ꯍꯥꯞꯆꯜꯂꯒꯦ ꯃꯌꯥꯝ ꯃꯤꯃꯤꯁꯦ ꯐꯖꯅ ꯇꯣꯠꯊꯔꯛꯑꯒꯦ ꯍꯧꯖꯤꯛ ꯄꯤ ꯑꯃꯅꯦ ꯄꯥꯇ꯭ꯔꯁꯦ ꯍꯥꯞꯄꯤꯕ ꯄꯣꯠꯁꯦ ꯌꯥꯝꯃꯦꯍꯦ ꯄꯥꯏꯌꯣ ꯄꯥꯏꯌꯣ ꯑꯗꯣ ꯃꯌꯥꯝꯁꯤꯒ ꯆꯥꯛ ꯈꯤꯇꯪ ꯂꯧꯖꯔꯛꯄꯅꯦꯕꯀꯣ ꯑꯩꯁꯦ ꯍꯥꯏꯗꯤ ꯁꯤꯡꯖꯨ ꯑꯃꯇꯪ ꯆꯥꯕꯗꯣ ꯅꯨꯡꯉꯥꯏꯇꯦꯕ ꯑꯗꯨꯗꯒꯤ ꯆꯥꯕ ꯍꯧꯖꯔꯛꯑꯒꯦ ꯃꯌꯥꯝ ꯌꯥꯝꯅꯁꯨ ꯍꯥꯎꯗꯧ ꯃꯥꯜꯂꯦ ꯌꯦꯔꯨꯝꯁꯦ ꯇꯣꯠꯁꯟꯒꯦ ꯍꯣꯏ ꯊꯨꯝ ꯈꯛꯇꯪ ꯀꯟꯕ꯭ꯔꯥ ꯈꯪꯗꯦ ꯃꯌꯥꯝ ꯏꯁꯥꯁꯦꯀꯣ ꯅꯥꯔꯨꯕꯗꯒꯤ ꯍꯧꯒꯠꯂꯛꯄꯒꯤ ꯐꯖꯅ ꯃꯨꯁꯜꯂꯦ ꯑꯩꯁꯦ ꯃꯁꯥꯒꯤ ꯄꯨꯔꯥ ꯃꯨꯖꯕꯅꯦꯕ ꯉꯧꯕꯗꯤ ꯉꯧꯗꯦ ꯑꯗꯨꯁꯨ ꯍꯟꯗꯛꯅ ꯃꯨꯁꯟꯕ ꯑꯗꯨꯃꯥꯏꯅ ꯇꯧꯋꯦ hào hào ấy thấy chưa không dạ ये दोनों जी मेरा नहीं चलेंगे thùng ra cân vào này giờ mà pakai không chắc Mày waduh deh nggak namanya
ꯀꯣꯕꯤꯁꯦ ꯌꯥꯝꯅ ꯀꯜꯂꯦ ꯑꯗꯨꯒꯤ ꯀꯣꯕꯤ ꯁꯥꯏꯕꯗ ꯆꯤꯟꯅꯕ ꯅꯨꯡꯉꯥꯏꯕ ꯁ꯭ꯋꯥꯏꯁꯦ ꯋꯥꯁꯜꯂꯛꯑꯦ ꯃꯌꯥꯝ ꯑꯩ ꯃꯌꯥꯝ ꯃꯐꯝꯗ ꯋꯥ ꯑꯝꯇꯪ ꯁꯦꯡꯗꯣꯛꯆꯒꯦꯕꯀꯣ ꯑꯗꯣ ꯀꯩꯅꯣ ꯍꯥꯏꯀꯥꯟꯗꯗꯤ ꯑꯩꯅ ꯃꯃꯥꯡꯒꯤ ꯚꯤꯗꯤꯑꯣꯗꯀꯣ ꯊꯩꯕꯣꯡ ꯃꯃꯤꯠꯇ ꯀꯣꯜ ꯇꯧꯈꯤꯗꯅꯀꯣ ꯑꯗꯨꯒ ꯃꯉꯣꯟꯗ ꯀꯣꯏꯁꯟ ꯍꯪꯈꯤꯗꯅꯀꯣ ꯑꯗꯣ ꯍꯪꯕꯗꯨꯒ ꯊꯩꯕꯣꯡ ꯃꯃꯤꯠꯅꯁꯨ ꯑꯩꯉꯣꯟꯗ ꯆꯦꯂꯦꯟꯖ ꯑꯃ ꯄꯤꯔꯛꯈꯤꯕꯅꯦꯕꯀꯣ ꯐꯥꯔꯁꯇ ꯈꯨꯗꯩ ꯁꯦꯠꯂꯒ ꯍꯥꯏꯗꯤ ꯈꯨꯗꯩ ꯁꯦꯠꯂꯒ ꯁꯣꯔꯣꯛꯇ ꯆꯠꯂꯨ ꯍꯥꯏꯅ ꯃꯤ 4-5 ꯍꯦꯟꯅ ꯇꯤꯟꯕ ꯃꯐꯝꯗ ꯆꯠꯂꯨ ꯍꯥꯏꯅ ꯍꯥꯏꯕꯅꯦ ꯑꯗꯨꯒꯤ ꯆꯦꯂꯦꯟꯖ ꯑꯩꯅ ꯉꯝꯃꯔꯣꯏꯅ ꯍꯥꯏꯕꯗꯒꯤ ꯃꯥꯡꯅ ꯑꯩꯉꯣꯟꯗ ꯄꯥꯅꯤꯄꯨꯔꯤ ꯌꯣꯟꯐꯝꯗꯒꯤ ꯄꯥꯅꯤꯄꯨꯔꯤ ꯆꯥꯔꯒ ꯄꯩꯁꯥ ꯄꯤꯔꯛꯇꯕꯤꯗ ꯇꯨꯃꯤꯟꯅ ꯆꯦꯜꯂꯛꯎ ꯑꯗꯨꯒ ꯃꯣꯏꯅ ꯀꯩ ꯔꯤꯌꯦꯛꯁꯟ ꯇꯧꯕꯗꯣ ꯌꯦꯡꯍꯜꯂꯛꯎ ꯑꯗꯨꯒꯤ ꯆꯦꯂꯦꯟꯖꯇꯣ ꯄꯤꯔꯛꯈꯤꯕꯅꯦꯕꯀꯣ ꯑꯗꯣ ꯑꯩꯁꯨ ꯌꯥꯝ ꯐꯖꯅ ꯉꯝꯅꯤꯅ ꯈꯜꯂꯒ ꯑꯗꯨꯒꯤ ꯆꯦꯂꯦꯟꯖꯇꯣ ꯑꯦꯛꯁꯦꯞ ꯇꯧꯖꯈꯤꯕꯅꯦꯕ ꯑꯗꯨꯕꯨ ꯃꯌꯥꯝ ꯑꯗꯨꯒꯤ ꯆꯦꯂꯦꯟꯖ ꯄꯤꯔꯛꯑ ꯃꯇꯨꯡꯗꯀꯣ ꯑꯗꯨꯒꯤ ꯃꯃꯥꯡꯗ ꯄꯥꯅꯤꯄꯨꯔꯤ ꯌꯣꯟꯕ ꯅꯨꯄꯤ ꯑꯃ ꯂꯩꯔꯝꯃꯦꯕꯀꯣ ꯊꯣꯡꯒꯥꯟ ꯍꯥꯏꯗꯤ ꯁꯣꯔꯣꯛ ꯃꯄꯥꯟꯗ ꯃꯤꯒꯤ ꯗꯨꯀꯥꯟ ꯃꯄꯥꯟꯗ ꯄꯥꯅꯤꯄꯨꯔꯤ ꯌꯣꯟꯕꯗꯣ ꯑꯗꯨꯃꯥꯏꯅ ꯌꯣꯜꯂꯝꯃꯦꯕ ꯑꯗꯨ ꯅꯨꯃꯤꯠꯇꯨꯒ ꯑꯩ ꯑꯗꯨꯝ ꯌꯣꯟꯈꯤꯗ꯭ꯔꯦ ꯉꯁꯤ ꯐꯥꯎꯕ ꯌꯣꯟꯈꯤꯗ꯭ꯔꯦꯕꯀோ ꯑꯗꯨꯒ ꯑꯁꯤꯒꯗꯤ ꯒꯣꯜꯒꯞꯄꯦ ꯄꯥꯅꯤꯄꯨꯔꯤꯁꯦ ꯌꯥꯝꯅ ꯂꯩꯇꯦꯕ ꯑꯅꯝꯕꯅ ꯇꯧꯒꯟꯗꯦꯕꯀꯣ ꯆꯥꯁꯨ ꯆꯥꯅꯗꯦ ꯃꯤ ꯑꯗꯨꯗꯨꯒꯤ ꯂꯥꯁꯇꯀꯣ ꯌꯥꯝꯅ ꯑꯔꯥꯞꯄ ꯃꯐꯝꯗ ꯗꯨꯀꯥꯟ ꯑꯣꯏꯅ ꯂꯩꯌꯦꯕꯀꯣ ꯍꯥꯏꯗꯤ ꯄꯥꯅꯤꯄꯨꯔꯤ ꯌꯣꯟꯐꯝ ꯑꯣꯏꯅ ꯂꯩꯇꯕ ꯑꯩꯈꯣꯏꯒꯤ ꯀꯔꯤ ꯑꯥꯂꯨ ꯆꯣꯞ ꯀꯩꯀꯥ ꯃꯌꯥꯝ ꯌꯣꯟꯐꯝꯗ ꯄꯥꯅꯤꯄꯨꯔꯤ ꯈꯤꯇꯪ ꯌꯥꯎꯕꯗꯣ ꯑꯗꯨꯃꯥꯏꯅ ꯌꯣꯟꯕ ꯑꯃꯒ ꯊꯦꯡꯅꯔꯦꯕ ꯑꯗꯨꯁꯨ ꯀꯣꯟꯊꯪꯗꯅꯦ ꯍꯥꯏꯁꯦ ꯑꯗꯨꯗꯨꯅ ꯀꯃꯥꯏꯅ ꯇꯧꯋꯦ ꯍꯥꯏꯕꯗ ꯑꯩꯈꯣꯏ ꯑꯕꯨꯔꯦ ꯍꯣꯏ ꯂꯩꯔꯤ ꯃꯇꯝꯗꯗꯤ ꯇꯥꯆꯧꯍꯣꯏꯗꯗꯤ ꯈꯨꯠꯇ ꯐꯣꯟꯗꯣ 2-3 ꯂꯩꯗꯅꯀꯣ ꯑꯕꯨꯔꯦꯁꯨ ꯇꯥꯆꯧꯒꯤꯁꯨ ꯑꯩꯒꯤꯁꯨ 3 ꯁꯨꯕꯅꯤꯅ ꯑꯩꯅ ꯈꯜꯂꯝꯃꯦꯕ ꯇꯧꯒꯦ ꯍꯥꯏꯅꯗꯤ ꯈꯜꯂꯒꯀꯣ ꯃꯣꯏꯅ ꯂꯩ ꯃꯇꯝꯗꯨꯒꯗꯤ ꯄꯥꯅꯤꯄꯨꯔꯤ ꯌꯣꯟꯕ ꯊꯤꯕ ꯐꯪꯗ꯭ꯔꯦ ꯑꯗꯨꯒ ꯉꯔꯥꯡꯗ ꯐꯪꯅꯔꯛꯏ ꯄꯥꯅꯤꯄꯨꯔꯤ ꯌꯣꯟꯕꯗꯨꯁꯨ ꯍꯣꯁꯄꯤꯇꯥꯜ ꯂꯝꯕꯤ ꯆꯠꯐꯝꯔꯣꯝꯗꯅꯦꯕ ꯑꯗꯨꯅ ꯍꯥꯏꯗꯤ ꯑꯗꯨꯒꯨꯝꯕ ꯇꯧꯕ ꯑꯁꯤꯗꯕꯨ ꯑꯩꯒꯤ ꯅꯤꯡꯗ ꯑꯩꯒꯤ ꯁꯞꯄꯣꯔꯇꯔꯀꯣ ꯈꯔ ꯃꯤꯅꯁꯨ ꯌꯦꯡꯕꯗ ꯈꯔ ꯎꯁꯤꯠꯀꯗꯕ ꯅꯨꯄꯥꯀꯣ 1-2 ꯂꯩꯇ꯭ꯔꯒꯗꯤ ꯑꯩꯒ ꯅꯧꯆꯥꯗꯅ ꯇꯧꯕꯗꯣ ꯀꯩꯁꯨꯝ ꯌꯥꯔꯣꯏꯕꯀꯣ ꯐꯣꯟꯗꯨꯕꯨꯗꯤ ꯖꯍꯥꯟꯗꯩ ꯂꯧꯔꯒ ꯇꯧꯔꯒꯦꯅꯦꯀꯣ ꯑꯗꯨꯒ ꯃꯅꯤꯡꯗ ꯃꯤ 1-2 ꯑꯩꯒꯤ ꯈꯤꯇꯪ ꯑꯩꯒ ꯌꯦꯡꯅꯕꯗ ꯂꯝꯕꯥ ꯄꯥꯅꯕꯗ ꯀꯃꯥꯏ ꯍꯥꯏꯅꯤ ꯑꯩꯉꯣꯟꯗꯩ ꯃꯊꯛꯒꯨꯝꯕ ꯂꯩꯇ꯭ꯔꯒꯗꯤ ꯑꯩꯈꯣꯏꯒꯤ ꯈꯨꯟ ꯑꯩꯈꯣꯏꯒꯤ ꯑꯦꯔꯤꯌꯥꯗꯨ ꯑꯣꯏꯗꯤ ꯀꯔꯤꯝ ꯀꯤꯗꯦꯕ ꯑꯁꯤꯗꯤ ꯃꯤꯈꯨꯟꯅꯤꯅ ꯑꯩꯈꯣꯏ ꯗꯥ ꯍꯣꯏꯁꯨ ꯂꯩꯇꯕꯅꯤꯅꯀꯣ ꯑꯩꯈꯣꯏ ꯗꯥꯁꯨ ꯑꯗꯨꯗꯣ ꯇꯧꯕꯒꯤ ꯃꯇꯝꯗꯣ ꯂꯩꯔꯣꯏꯕ ꯗ꯭ꯌꯨꯇꯤ ꯆꯠꯄꯅꯤꯅ ꯑꯗꯨꯗꯨꯅ ꯊꯦꯡꯃꯣꯃꯤꯅ ꯍꯥꯏꯗꯤ ꯑꯩ ꯌꯥꯝ ꯏꯀꯥꯏꯌꯦꯕꯀோ ꯑꯩꯅ ꯊꯦꯡꯃꯣꯃꯤꯗ ꯐꯣꯟ ꯇꯧꯔꯦ ꯀꯣꯏꯁꯟ ꯍꯪꯉꯦꯀꯣ ꯑꯗꯨ ꯃꯇꯝꯗꯨꯒ ꯑꯩꯅ ꯍꯣꯏ ꯉꯝꯅꯤ ꯀꯥꯏꯅ ꯌꯥꯝ ꯐꯖꯅꯒ ꯍꯥꯏꯈ꯭ꯔꯒꯀꯣ ꯔꯦꯁꯄꯣꯟꯁ ꯄꯤꯈ꯭ꯔꯒ ꯍꯧꯖꯤꯛ ꯐꯅ ꯀꯨꯏꯁꯜꯂꯦꯀꯣ ꯊꯦꯡꯃꯣꯃꯤꯅ ꯈꯜꯂꯝꯒꯅꯦꯕ ꯑꯩꯗꯣ ꯀꯩꯁꯨꯝ ꯍꯥꯏꯗꯤ ꯃꯥꯅ ꯍꯥꯏꯔꯛꯄꯗꯣ ꯑꯩ ꯀꯩꯁꯨꯝ ꯀꯩꯅꯣ ꯇꯧꯗꯦ ꯑꯗꯨꯒ ꯉꯝꯗ꯭ꯔꯦ ꯍꯥꯏꯗꯣꯔꯛꯇꯦ ꯍꯥꯏꯅ ꯈꯜꯂꯝꯕꯁꯨ ꯌꯥꯏꯕꯀꯣ ꯑꯗꯨꯗꯨꯒꯤ ꯑꯩꯅ ꯉꯁꯤ ꯑꯁꯤꯁꯦ ꯃꯌꯥꯝꯗ ꯁꯦꯡꯗꯣꯛꯆꯕꯅꯤ ꯀꯩꯒꯨꯝꯕ ꯑꯩꯒꯤ ꯚꯤꯗꯤꯑꯣꯁꯦ ꯊꯩꯕꯣꯡꯃꯤꯅ ꯌꯦꯡꯕꯤꯕ ꯇꯥꯔꯒꯗꯤ ꯊꯩꯕꯣꯡꯃꯤ ꯑꯩꯕꯨ ꯉꯥꯛꯄꯤꯌꯨ ꯍꯥꯏꯖꯒꯦ ꯀꯩꯅꯣꯗ ꯑꯩ ꯌꯥꯝꯅꯗꯤ ꯇꯧꯖꯅꯤꯡꯕꯅꯤ ꯑꯗꯨꯕꯨ ꯉꯝꯗꯦ ꯎꯄꯥꯏ ꯂꯩꯇꯦ ꯀꯩꯗꯤ ꯍꯥꯏꯔꯤꯀꯣ ꯃꯄꯥꯟꯗ ꯂꯩꯔꯨꯕꯅ ꯑꯗꯨ ꯑꯩꯅ ꯇꯧꯒꯦꯅ ꯈꯟꯕ ꯃꯇꯝꯗꯨꯒ ꯅꯣꯡ ꯄꯥꯅꯤꯄꯨꯔꯤ ꯌꯣꯟꯕ ꯂꯩꯇꯕ ꯑꯗꯩ ꯁꯤꯁꯤꯒ ꯋꯦꯗꯔꯁꯨ ꯁꯥꯊꯤꯅ ꯐꯠꯇꯦ ꯑꯩꯈꯣꯏꯗꯣꯝꯗꯐꯥꯎ ꯌꯦꯡꯉꯨꯅ ꯅꯣꯡ ꯇꯥꯅ ꯏꯁꯤꯡ ꯆꯥꯎꯅꯅ ꯇꯧꯏꯀꯣ ꯑꯗꯣ ꯑꯁꯤꯒꯅ ꯑꯃꯨꯛ ꯅꯣꯡ ꯀꯟꯅ ꯇꯥꯗ꯭ꯔꯒꯁꯨꯅꯦ ꯂꯩꯆꯤꯟꯅ ꯁꯨꯝ ꯃꯝꯁꯤꯜꯂꯒ ꯅꯣꯡ ꯑꯗꯨꯝ ꯇꯥ ꯑꯃꯨꯛ ꯍꯥꯡ ꯑꯗꯨꯃꯥꯏꯅ ꯑꯗꯨꯝ ꯇꯧꯅ ꯂꯩꯕ ꯃꯇꯝꯗꯣ ꯑꯣꯏꯔꯦꯕꯀꯣ ꯑꯗꯨꯅ ꯐꯔꯛ ꯇꯥꯈꯤꯕꯅꯦꯕ ꯑꯗꯩ ꯄꯥꯅꯤꯄꯨꯔꯤ ꯌꯣꯟꯕ ꯂꯩꯇꯕꯒ ꯑꯗꯨꯅ ꯇꯧꯈꯤꯕꯅꯦꯕ ꯅꯠꯇ꯭ꯔꯗꯤ ꯑꯩꯁꯦ ꯄꯨꯔꯥ ꯆꯞꯌꯨꯡꯅꯗꯤ ꯂꯦꯞꯆꯈꯤꯕꯅꯦꯕ ꯇꯧꯒꯦ ꯃꯌꯥꯝ ꯊꯧꯅꯥ ꯍꯥꯏꯁꯦꯀꯣ
ꯑꯩꯅ ꯏꯁꯥꯅ ꯇꯧꯒꯦꯅ ꯈꯜꯂꯒ ꯇꯧ ꯇꯥꯔꯒꯗꯤ ꯑꯗꯨꯝ ꯃꯊꯟꯇ ꯑꯗꯨꯝ ꯉꯝꯃꯛꯇꯣꯏꯅꯦꯕ, ꯑꯗꯨꯝ ꯂꯥꯛꯀꯅꯦꯕꯀꯣ. ꯏꯁꯥꯗ ꯑꯀꯤꯕ ꯑꯃ ꯐꯥꯎꯕ ꯍꯥꯏꯇꯥꯔꯦ. ꯍꯥꯏꯗꯤ ꯁꯣꯁꯤꯌꯦꯜ ꯃꯦꯗꯤꯌꯥꯁꯤꯗ ꯇꯧꯅꯩꯁꯦ ꯁꯣꯏꯈꯤꯅ ꯚꯥꯏꯔꯦꯜ ꯆꯠꯄ ꯑꯃ ꯅꯠꯇ꯭ꯔꯥ, ꯑꯗꯨꯒ ꯃꯁꯥꯅ ꯆꯠꯇꯕ ꯌꯥꯗꯦ ꯍꯥꯏꯅ ꯏꯀꯥꯏ ꯏꯀꯤ ꯍꯨꯟꯗꯦꯔꯒ ꯇꯧꯕꯗꯣ, ꯑꯗꯨꯁꯨ ꯌꯥꯝꯅ ꯅꯨꯡꯉꯥꯏꯖꯗꯕ ꯍꯥꯏꯇꯥꯔꯦ. ꯍꯥꯏꯗꯤ ꯃꯤꯒꯤ ꯁꯣꯏꯈꯤꯕ ꯍꯥꯏꯁꯦ ꯇꯝꯕ ꯉꯝꯗꯦꯀꯣ, ꯑꯗꯨꯕꯨ ꯁꯣꯏꯈꯤꯗꯅ ꯚꯥꯏꯔꯦꯜ ꯆꯠꯄꯗꯨꯅ ꯃꯈꯜ ꯑꯃꯅꯤꯀꯣ. ꯈꯪꯅ ꯑꯩꯁꯦ ꯚꯥꯏꯔꯦꯜ ꯆꯠꯇꯕ ꯌꯥꯗꯦꯅ ꯍꯥꯏꯅ ꯈꯜꯂꯒ ꯇꯧꯕꯗꯨꯁꯨ ꯈꯔ ꯅꯨꯡꯉꯥꯏꯖꯗꯦꯕꯀꯣ. ꯑꯩꯈꯣꯏꯅꯁꯨ ꯃꯧꯁꯨ ꯑꯣꯏꯔꯕꯅꯤꯅ, ꯑꯗꯩꯗꯤ ꯑꯩꯒꯤ ꯐꯦꯃꯤꯂꯤꯒꯤꯁꯨ ꯌꯦꯡꯗ ꯌꯥꯗꯦ ꯅꯠꯇ꯭ꯔꯥ. ꯐꯦꯃꯤꯂꯤ ꯕꯦꯛꯒ꯭ꯔꯥꯎꯟ ꯃꯤꯅ ꯉꯥꯡꯅꯕꯗꯨꯁꯨ ꯅꯨꯡꯉꯥꯏꯇꯦꯀꯣ ꯑꯩꯒꯤꯗꯃꯛꯇ. ꯑꯗꯨꯝꯕꯗꯨꯁꯨ ꯌꯦꯡꯗꯕ ꯌꯥꯗꯦ. ꯍꯥꯏꯗꯤ ꯌꯨꯇ꯭ꯌꯨꯕꯁꯤꯒꯩꯁꯨ ꯇꯣꯉꯥꯟꯕ ꯁꯪꯁꯥꯔ ꯑꯃ ꯂꯩꯅꯦꯕ ꯅꯠꯇ꯭ꯔꯥ. ꯑꯗꯨꯗꯨꯅ ꯇꯧꯕ ꯌꯥꯏ ꯍꯥꯏꯅ ꯄꯪꯇꯧ ꯇꯧꯕꯗꯣ ꯑꯗꯨꯁꯨ ꯅꯨꯡꯉꯥꯏꯖꯗꯕ ꯍꯥꯏꯇꯥꯔꯦ. ꯑꯗꯨꯒ ꯍꯧꯖꯤꯛꯀꯤ ꯊꯧꯑꯣꯃꯤꯅ ꯄꯤꯔꯛꯏꯕ ꯆꯦꯂꯦꯟꯖꯇꯨꯕꯨꯗꯤ ꯇꯧꯕ ꯌꯥꯏ, ꯑꯗꯨ ꯇꯧꯕꯗ ꯀꯅꯥꯝ ꯀꯔꯤꯝ ꯋꯥꯅꯤꯡꯉꯥꯏ ꯂꯩꯄꯣꯠꯇꯦꯕꯀꯣ. ꯐꯠꯇꯕ ꯊꯕꯛꯁꯨ ꯅꯠꯇꯦ, ꯌꯥꯝꯅ ꯑꯐꯕ, ꯍꯥꯏꯗꯤ ꯀꯩꯁꯨꯝ ꯁꯣꯏꯔꯣꯏꯗꯕ, ꯀꯩꯁꯨꯝ ꯄ꯭ꯔꯣꯕ꯭ꯂꯦꯝ ꯑꯣꯏꯔꯣꯏꯗꯕ ꯄꯣꯠꯅꯦꯕꯀꯣ. ꯑꯗꯨꯕꯨ ꯑꯩꯅ ꯉꯝꯍꯧꯗꯕꯒꯤꯅꯦꯕ, ꯑꯩꯒꯤ ꯑꯁꯣꯏꯕꯅꯦꯕ. ꯇꯥꯆꯧ ꯍꯣꯏ ꯑꯕꯨꯔꯦ ꯍꯣꯏ ꯂꯩꯉꯩ ꯑꯗꯨꯒ ꯑꯩꯅ ꯇꯧꯔꯝꯃꯁꯨ ꯐꯕ, ꯑꯗꯨꯒ ꯇꯧꯒꯦꯅ ꯈꯜꯂꯒꯀꯣ ꯀꯩꯅꯣꯃꯨꯛ ꯍꯥꯏꯗꯤ ꯅꯣꯡ ꯇꯥꯁꯟ ꯈꯣꯠꯆꯟꯅ ꯇꯧꯕꯅꯤꯅ ꯗꯨꯀꯥꯟꯗꯨꯁꯨ ꯍꯥꯡꯈꯤꯗ꯭ꯔꯕ ꯍꯥꯏꯇꯥꯔꯦꯕꯀꯣ. ꯑꯗꯣ ꯗꯨꯀꯥꯟ ꯍꯥꯡꯈꯤꯗꯩ ꯑꯗꯨꯝ ꯊꯤꯕ ꯐꯪꯈꯤꯗ꯭ꯔꯦꯕꯀꯣ, ꯑꯗꯨꯗꯨꯅꯁꯨ ꯇꯧꯍꯧꯗ꯭ꯔꯦ. ꯑꯗꯨꯅ ꯑꯩꯅ ꯉꯁꯤꯒꯤ ꯚꯤꯗꯤꯑꯣꯁꯤꯗ ꯍꯥꯏꯖꯔꯛꯄꯅꯦꯕꯀꯣ. ꯉꯁꯤꯗꯤ ꯈꯔ ꯐꯖꯅꯤꯡꯗ꯭ꯔꯦ. ꯃꯤꯃꯤꯁꯦ ꯍꯥꯎꯃꯟꯗꯅ ꯃꯤꯃꯤ ꯆꯥꯏꯅꯗ ꯈꯪꯗꯕ ꯀꯥꯎꯋꯦ, ꯁꯨꯡꯆꯠ ꯆꯥꯁꯟꯈ꯭ꯔꯦ ꯃꯌꯥꯝ. ꯑꯗꯨꯒ ꯂꯣꯏꯁꯟꯕꯤ ꯈꯪꯍꯧꯗꯕ ꯋꯥꯅꯤ ꯍꯥꯎꯃꯟꯗꯅ. ꯑꯗꯣ ꯃꯌꯥꯝ ꯉꯁꯤꯗꯤ ꯐꯖꯅ ꯑꯂꯤꯕꯤ ꯃꯥꯜꯂꯦ ꯃꯣꯏꯁꯦ. ꯃꯥꯟꯕ ꯄꯨꯔꯥ ꯑꯂꯤꯕꯤ. ꯏꯆꯨ ꯇꯥꯗꯕꯤ. ꯍꯥꯏꯗꯤ ꯑꯁꯦꯡꯕꯩꯗ ꯏꯁꯥꯅ ꯌꯦꯡꯕꯗ ꯃꯥꯟꯕꯩ ꯋꯥꯅꯤ. ꯀꯃꯥꯏꯅ ꯇꯧꯔꯤꯅꯣ ꯁꯤꯕꯣ? ꯗ꯭ꯔꯦꯁꯁꯤꯅ ꯑꯣꯏꯖꯥꯠꯂꯣ? ꯗ꯭ꯔꯦꯁꯁꯤꯕꯨ ꯌꯥꯝ ꯄꯛꯇꯖꯥꯠꯂꯅꯦ. ꯑꯁꯦꯡꯕꯩ ꯂꯋꯥꯏ ꯍꯥꯏꯕ ꯌꯥꯝ ꯃꯥꯜꯂꯤ. ꯂꯋꯥꯏ ꯍꯥꯏꯕ ꯌꯥꯗꯦ. ꯂꯋꯥꯏ ꯍꯥꯏꯁꯦ ꯈꯨꯟꯅ ꯂꯩꯐꯝꯅ ꯇꯥꯛꯄ ꯅꯠꯇꯦ, ꯃꯤꯅ ꯇꯥꯛꯄꯅꯤ. ꯃꯥꯏ ꯃꯥꯅ ꯇꯧꯔꯤꯕ ꯃꯑꯣꯡ ꯃꯇꯧ, ꯆꯥꯎꯈꯠꯇꯕ ꯋꯥꯈꯜ, ꯆꯥꯎꯈꯠꯇꯕ ꯐꯤꯖꯦꯠ ꯆꯥꯛꯆꯥ, ꯋꯥꯈꯜ ꯃꯄꯨꯡ ꯐꯥꯗꯕ, ꯋꯥꯈꯜ ꯄꯤꯛꯄ, ꯑꯗꯨꯝꯕꯗꯨꯅꯤ ꯂꯋꯥꯏ ꯃꯆꯥ ꯍꯥꯏꯁꯦ. ꯈꯨꯟꯅ ꯈꯥꯏꯗꯦ ꯅꯠꯇ꯭ꯔꯥ. ꯑꯗꯣ ꯑꯩꯁꯦ ꯉꯁꯤ ꯄꯨꯔꯥ ꯒꯠ ꯀꯥꯗꯕ ꯃꯤ ꯃꯥꯜꯂꯦꯕ. ꯚꯤꯗꯤꯑꯣ ꯁꯦꯝꯃꯝꯗꯥꯏꯗꯁꯨ ꯌꯥꯝ ꯐꯖꯅ ꯄ꯭ꯔꯣꯕ꯭ꯂꯦꯝ ꯑꯣꯏꯈ꯭ꯔꯦ ꯑꯩꯁꯦ. ꯌꯥꯗꯗꯅ ꯂꯥꯏꯠ ꯌꯥꯗꯗꯅ. ꯑꯗꯩ ꯑꯩꯁꯨ ꯑꯗꯨꯝ ꯍꯥꯏꯒꯠꯈ꯭ꯔꯦꯕ. ꯑꯗꯨꯅ ꯑꯗꯨꯝ ꯇꯧꯔꯒꯦꯅ ꯈꯜꯂꯨꯔꯝꯃꯦ. ꯑꯗꯩꯗꯤ ꯂꯣꯏꯅ ꯂꯣꯏꯁꯜꯂꯨꯔꯒ ꯍꯥꯏꯅ ꯑꯗꯩ ꯇꯧꯔꯤꯅꯦ. ꯌꯥꯝ ꯁꯥꯎꯅꯤꯡꯉꯦꯕ. ꯊꯕꯛ ꯑꯃ ꯇꯧꯕꯗꯅꯦ ꯌꯥꯝ ꯌꯦꯠꯄꯁꯦ ꯌꯥꯝ ꯁꯥꯎꯅꯤꯡꯉꯦ. ꯈꯣꯏꯗꯧ ꯄ꯭ꯔꯣꯛ ꯄ꯭ꯔꯣꯛ ꯆꯥꯏꯌꯦꯕ. ꯏꯊꯟꯗꯅꯦ ꯈꯨꯠ ꯁꯥ ꯁꯨꯖꯟꯅꯤꯡꯉꯦ ꯍꯥꯏꯕ. ꯑꯩ ꯁꯥꯎꯅꯤꯡꯉꯦ. ꯑꯗꯩ ꯄꯣꯠꯇ ꯇꯥꯏꯅꯔꯁꯨ ꯄꯣꯠꯁꯤꯁꯨ ꯊꯨꯒꯥꯏꯔꯒ ꯑꯃꯨꯛ ꯂꯩꯗꯣꯏꯅꯤꯗꯣ. ꯑꯗꯨꯗꯨꯒꯤ ꯄꯥꯝꯃꯨꯔꯛꯄ ꯍꯥꯏꯇꯥꯔꯦ. ꯌꯥꯝ ꯁꯥꯎꯅꯤꯡꯉꯤꯗ ꯍꯥꯏ ꯀꯥꯟꯅꯗꯦꯗ. ꯑꯩ ꯈꯪꯗꯦ. ꯑꯩ ꯋꯥ ꯉꯥꯡꯅꯤꯡꯗꯦ ꯁꯥꯎꯅꯤꯡꯃꯟꯗꯅ. ꯃꯌꯥꯝꯅ ꯎꯠꯇꯕꯩ ꯋꯥꯅꯤ. ꯑꯩꯅ ꯁꯥꯎꯕꯒ ꯊꯨꯏꯑꯕ. ꯄꯞ ꯆꯥꯔ ꯂꯣꯏꯁꯜꯂꯒꯦ. ꯋꯥꯁꯜꯂꯛꯑꯦ. ꯈꯣꯡ ꯈꯨꯖꯤꯟ ꯍꯧꯔꯦ. ꯑꯁꯦꯡꯕꯩꯅꯤ. ꯂꯥꯏꯠꯁꯦ ꯌꯥꯗꯕꯁꯦ ꯀꯥꯂꯦꯟ ꯑꯃꯨꯛ ꯆꯠꯂꯨꯔꯦ. ꯑꯗꯣ ꯍꯧꯖꯤꯛ ꯑꯩ ꯀꯨꯏꯅ ꯐꯝꯃꯟꯗꯅ ꯈꯣꯡ ꯈꯨꯖꯤꯟ ꯍꯧꯖꯤꯜꯂꯛꯑꯦꯕ. ꯑꯗꯨꯅ ꯍꯧꯒꯠꯂꯒꯦ. ꯄꯞ ꯆꯥꯁꯜꯂꯒꯦ. ꯈꯗꯥꯡ ꯊꯥꯗꯅ ꯂꯩꯕ ꯃꯇꯝ ꯅꯠꯇ꯭ꯔꯦ.
ꯂꯥꯁ ꯑꯣꯛꯅ ꯀꯩꯅꯣꯅꯦ ꯑꯩꯅ ꯑꯩꯈꯣꯏ ꯇꯔꯥ ꯈꯥꯖꯥꯡ ꯍꯥꯞꯆꯤꯟꯈ꯭ꯔꯦ ꯑꯗꯨꯅ ꯑꯣꯛꯇꯣꯏꯕ ꯚꯤꯗꯤꯑꯣ ꯃꯆꯥ ꯂꯣꯏꯁꯤꯟꯖꯔꯒꯦ ꯆꯥꯛꯀ ꯀꯣꯕꯤꯒ ꯃꯉꯥꯏꯔꯦ ꯂꯦꯝꯃꯤꯁꯦ ꯂꯩꯕ ꯇꯦꯡꯉꯦ ꯀꯩꯅꯣ ꯑꯩꯒꯤ ꯁꯝꯁꯤꯁꯨ ꯁꯤꯡꯖꯨ ꯆꯥꯖꯥꯠꯂꯣ ꯁꯝꯅ ꯂꯣꯏ ꯇꯣꯠꯂꯝꯃꯤꯁꯤꯅ ꯑꯗꯣ ꯃꯌꯥꯝ ꯚꯤꯗꯤꯑꯣꯁꯦ ꯃꯇꯥꯡꯁꯤ ꯂꯣꯏꯁꯤꯟꯖꯔꯒꯦ ꯃꯌꯥꯝꯅ ꯑꯩꯒꯤ ꯆꯦꯅꯦꯜ ꯑꯁꯤꯕꯨ ꯅꯨꯡꯉꯥꯏꯕꯤꯔꯒꯗꯤ ꯂꯥꯏꯛ ꯁꯤꯌꯔ ꯁꯕꯁꯀ꯭ꯔꯥꯏꯕ ꯇꯧꯁꯟꯕꯤꯔꯝꯃꯣ ꯍꯥꯏꯗꯤ ꯑꯅꯧꯕ ꯆꯪꯕꯤꯔꯛꯄ ꯏꯆꯤꯜ ꯏꯅꯥꯎꯁꯤꯡ ꯑꯣꯏꯔꯒꯗꯤ ꯁꯕꯁꯀ꯭ꯔꯥꯏꯕ ꯇꯧꯁꯟꯕꯤꯔꯝꯃꯣ ꯑꯗꯣ ꯃꯌꯥꯝ ꯀꯩꯅꯣ ꯍꯥꯏꯒꯗꯕ ꯑꯃꯨꯛꯁꯨ ꯍꯥꯏꯒꯦꯕꯀꯣ ꯊꯧꯑꯣꯏꯅ ꯑꯩꯉꯣꯟꯗ ꯆꯦꯂꯦꯟꯖ ꯑꯃ ꯇꯧ ꯄꯤꯔꯛꯄꯗꯣ ꯑꯗꯣ ꯆꯦꯂꯦꯟꯖ ꯑꯩ ꯇꯧꯕ ꯉꯝꯗꯔꯦ ꯀꯔꯤꯒꯨꯝꯕ ꯃꯇꯨꯡꯗꯀꯣ ꯑꯩꯈꯣꯏ ꯑꯕꯨꯔꯦ ꯍꯣꯏꯒ ꯇꯥꯆꯧ ꯍꯣꯏꯒ ꯂꯥꯛꯄ ꯊꯣꯛ ꯇꯥꯔꯒꯗꯤ ꯃꯣꯏꯗ ꯁꯪꯍꯜꯂꯒ ꯐꯖꯅ ꯇꯧꯔꯛꯀꯦꯕꯗꯣ ꯍꯧꯖꯤꯛꯀꯤꯗꯤ ꯉꯝꯗ꯭ꯔꯦ ꯑꯗꯨꯅ ꯉꯥꯛꯄꯤꯒꯅꯤ ꯍꯥꯏꯅ ꯈꯜꯂꯤ ꯑꯗꯨꯒ ꯑꯩꯒꯤ ꯚꯤꯗꯤꯑꯣ ꯌꯦꯡꯕꯤꯔꯕ ꯃꯌꯥꯝꯅꯁꯨ ꯉꯥꯛꯄꯤꯒꯅꯤ ꯍꯥꯏꯅ ꯈꯜꯂꯤ ꯃꯇꯥꯡ ꯑꯃ ꯏꯆꯥ ꯆꯥꯗꯕꯒꯤꯅꯤꯀꯣ ꯃꯌꯥꯝ ꯑꯗꯨꯗꯤ ꯃꯌꯥꯝ ꯂꯣꯏꯁꯤꯜꯂꯒꯦ ꯕꯥꯏ ꯕꯥꯏ